ꯃꯌꯥꯝ ꯃꯇꯝ ꯀꯨꯏꯔꯕꯩ ꯇꯨꯡꯗ ꯉꯁꯤꯁꯦ ꯂꯥꯏ ꯂꯧꯈꯠꯄ ꯑꯃ ꯈꯨꯟꯒꯤ ꯌꯥꯎꯔꯦꯅ ꯕ꯭ꯂꯣꯛ ꯅꯝꯒꯦ ꯇꯧꯕꯅꯦ ꯑꯗꯣ ꯌꯥꯝ ꯀꯨꯏꯔꯦ ꯑꯗꯣ ꯂꯣꯏꯁꯟꯕꯁꯨ ꯌꯥꯝ ꯇꯞꯅ ꯂꯣꯏꯁꯜꯂꯦ ꯍꯥꯏꯇꯥꯔꯦꯀꯣ ꯑꯗꯣ ꯏꯃꯥꯟꯅꯕꯤ ꯂꯥꯛꯄ ꯉꯥꯏꯔꯤꯅꯦ ꯑꯗꯣ ꯁꯣꯝ ꯅꯥꯀꯟꯗꯁꯨ ꯃꯤ ꯂꯩꯕ ꯑꯗꯣ ꯑꯩꯅ ꯚꯤꯗꯤꯑꯣ ꯅꯝꯃꯤꯁꯦ ꯃꯌꯥꯝ ꯌꯦꯡꯅꯔꯤꯌꯦ ꯑꯗꯣ ꯌꯥꯝꯅ ꯀꯨꯏꯔꯦ ꯚꯤꯗꯤꯑꯣ ꯅꯝꯗꯕ ꯑꯗꯣ ꯍꯟꯗꯛ ꯊꯥꯁꯦ ꯑꯩꯒꯤꯁꯨ ꯕꯥꯔꯗꯦꯒꯤ ꯊꯥ ꯑꯣꯏꯕꯀꯣ ꯃꯌꯥꯝ ꯑꯗꯣ ꯗꯦꯠꯇꯤ ꯍꯥꯏꯗꯣꯛꯈꯤꯔꯣꯏꯒꯦ ꯇꯞꯅ ꯑꯗꯨꯝ ꯈꯪꯍꯜꯂꯛꯀꯦ ꯑꯗꯣ ꯆꯠꯂ ꯑꯗꯨꯝ ꯌꯦꯡꯃꯤꯟꯅꯔꯁꯦ ꯀꯃꯥꯏꯅ ꯇꯧꯕ ꯍꯥꯏꯗꯣ ꯑꯗꯣ ꯌꯥꯝ ꯀꯨꯏꯔꯦ ꯕ꯭ꯂꯣꯛ ꯅꯝꯗꯕꯀꯣ ꯃꯌꯥꯝ ꯑꯗꯣ ꯕ꯭ꯂꯣꯛꯁꯦ ꯃꯇꯦꯛ ꯑꯃꯇꯪ ꯅꯝꯖꯔꯒꯦ ꯇꯧꯕꯅꯦ ꯀꯨꯏꯔꯦ ꯑꯩꯁꯦ ꯌꯨꯇꯨꯕꯇ ꯄꯨꯔꯥ ꯃꯥꯏꯅꯁ ꯆꯠꯂꯕꯅꯦꯕ ꯕ꯭ꯂꯣꯛꯁꯦ ꯅꯝꯃꯟꯗꯗꯅ ꯑꯗꯣ ꯃꯇꯦꯛ ꯅꯝꯃꯀꯥꯟꯗ ꯑꯗꯨꯝ ꯊꯥꯒꯠꯆꯔꯛꯀꯦ ꯑꯗꯨꯗꯤ ꯃꯌꯥꯝ ꯌꯦꯡꯃꯤꯟꯅꯔꯁꯤ ꯁꯤꯗ ꯌꯦꯡꯉꯨꯅꯦ ꯑꯩꯁꯨ ꯅꯣꯏꯈꯠꯂꯦ ꯃꯥꯏꯁꯦ ꯄꯣꯝꯕꯗ ꯌꯧꯔꯦ ꯃꯥꯅ ꯊꯦꯡꯉꯦ ꯂꯥꯛꯑꯒ ꯊꯦꯡꯉꯝꯗꯕꯗ ꯅꯣꯡꯁꯨ ꯁꯥꯊꯤꯅ ꯃꯪꯉꯤ ꯂꯥꯏ ꯄꯨꯕꯒꯤ ꯇꯧꯔꯤ ꯑꯃꯀꯟ ꯍꯀꯥꯝ ꯆꯜꯂꯤ ꯑꯉꯥꯎꯕꯤꯁꯦ ꯑꯗꯨꯒ ꯅꯣꯡ ꯀꯟꯅ ꯃꯪꯉꯤ ꯁꯤꯗ ꯂꯥꯏ ꯄꯨꯕꯒꯤ ꯅꯣꯡ ꯆꯨꯕ ꯍꯧꯔꯦ ꯂꯥꯏ ꯄꯨꯕꯗꯤ ꯍꯧꯗ꯭ꯔꯤ ꯅꯨꯡꯊꯤꯟꯅꯤꯀꯣ ꯍꯧꯖꯤꯛꯁꯦ ꯄꯨꯡ 4ꯃꯨꯛ ꯇꯥꯗꯣꯔꯦꯀꯣ ꯅꯣꯡꯁꯨ ꯌꯥꯝ ꯊꯤꯅ ꯆꯨꯊꯔꯛꯏꯌꯦ ꯁꯣꯝ ꯅꯥꯀꯟꯗ ꯑꯩ ꯋꯦꯗꯔ ꯔꯤꯄꯣꯔꯠ ꯍꯧꯔꯦ ꯍꯛꯆꯤ ꯈꯟꯕ ꯍꯧꯔꯦ ꯑꯩꯁꯦ ꯌꯥꯎꯗ꯭ꯔꯦ ꯄꯤ ꯇꯥꯏꯅꯦ ꯀꯞꯄꯤ ꯅꯠꯇꯦꯀꯣ ꯃꯌꯥꯝ ꯍꯥꯏꯗꯤ ꯁꯥꯏꯅꯁ ꯈꯔ ꯂꯩꯕꯒꯤꯀꯣ ꯄꯤ ꯇꯥꯕ ꯍꯧꯔꯛꯏꯅꯦ ꯋꯦꯗꯔ ꯔꯤꯄꯣꯔꯠ ꯍꯧꯔꯦ ꯅꯣꯡ ꯆꯨꯕ ꯍꯧꯕꯇ ꯉꯥꯏꯔꯤ ꯅꯣꯡꯁꯨ ꯀꯟꯅ ꯆꯨꯔꯤ ꯍꯧꯖꯤꯛ ꯊꯣꯛꯂꯛꯄꯗꯤ ꯍꯧꯔꯦ ꯃꯝꯗꯤ ꯈꯔ ꯃꯝꯃꯦ ꯄꯤꯕꯅꯦꯕ ꯁꯤꯗ ꯂꯣꯏ ꯂꯩꯔꯦꯕ ꯐꯣꯟꯒ ꯕꯦꯛ ꯄꯥꯏꯔ ꯂꯩꯍꯧꯔꯒꯦ ꯑꯩꯒꯤ ꯄꯥꯔꯠꯅꯔ ꯂꯥꯛꯇ꯭ꯔꯦꯕ ꯂꯥꯏ ꯄꯨꯕꯒꯤꯀꯣ ꯑꯗꯨꯒꯤ ꯑꯩ ꯂꯩꯍꯧꯕ ꯇꯥꯔꯦ ꯍꯥꯏꯁꯦ ꯑꯗꯨꯝ ꯂꯥꯏ ꯄꯨꯕꯗꯤ ꯌꯥꯎꯔꯔꯣꯏ ꯑꯗꯨꯒ ꯑꯩꯅ ꯚꯤꯗꯤꯑꯣ ꯅꯝꯕꯩ ꯆꯠꯀꯦ ꯇꯧꯔꯝꯕꯅꯦ ꯑꯗꯣ ꯚꯤꯗꯤꯑꯣ ꯅꯝꯕ ꯆꯠꯂꯔꯣꯏ ꯁ꯭ꯋꯥꯏꯗ ꯑꯗꯨꯝ ꯃꯇꯦꯛ ꯅꯝꯃꯒ ꯂꯩꯍꯧꯔꯒꯦ ꯐꯣꯟ ꯕꯦꯇ꯭ꯔꯤꯁꯨ ꯀꯌꯥ ꯌꯥꯎꯗꯔꯦ ꯍꯧꯈꯤꯗꯧꯔꯦ ꯃꯌꯥꯝ ꯃꯇꯦꯛ ꯎꯠꯆꯔꯛꯀꯦ ꯁꯨꯝ ꯀꯣ ꯀꯨꯏꯅ ꯕ꯭ꯂꯣꯛ ꯅꯝꯗꯣꯏ ꯃꯇꯦꯛ ꯅꯝꯒꯦ ꯇꯧꯖꯔꯕꯅꯦ ꯅꯣꯡꯁꯨ ꯐꯖꯅ ꯆꯨꯊꯔꯦ ꯅꯣꯡ ꯐꯖꯅ ꯆꯨꯔꯦꯗꯣ ꯍꯧꯖꯤꯛ ꯂꯥꯏ ꯄꯨꯕꯒꯤ ꯆꯠꯄꯩ ꯍꯧꯈꯤꯗꯣꯔꯦ ꯌꯥꯝ ꯉꯥꯜꯂꯦ ꯍꯣꯔꯦꯟ ꯍꯟꯕꯗꯗꯤ ꯃꯝꯗꯣꯏꯅꯦ ꯀꯩ ꯂꯥꯏ ꯄꯨꯕ ꯂꯣꯏꯔꯦ ꯆꯥꯛ ꯆꯥꯕ ꯑꯃꯨꯛ ꯆꯠꯇꯣꯏꯅꯤ ꯑꯩ ꯀꯨꯏꯅ ꯕ꯭ꯂꯣꯛ ꯅꯝꯗꯕ ꯏꯀꯥꯏꯖꯩ ꯍꯥꯏꯕ ꯃꯤ ꯌꯦꯡꯅꯔꯦ ꯍꯥꯏꯕ ꯊꯥ ꯑꯃ ꯑꯅꯤꯒꯨꯝꯕ ꯁꯨꯔꯝꯃꯅꯤ ꯑꯗꯣ ꯆꯥꯛ ꯆꯥꯕ ꯑꯃꯨꯛ ꯂꯥꯛꯇꯣꯏꯅꯦ ꯑꯩꯈꯣꯏ ꯆꯥꯛ ꯆꯥꯗꯗꯤ ꯌꯥꯗꯦꯕ ꯑꯩ ꯁꯤ ꯐꯖꯅ ꯄꯝꯆꯔ ꯑꯣꯏꯔꯦ ꯄꯝꯆꯔ ꯐꯝꯃꯦ ꯑꯗꯨꯗꯤ ꯂꯥꯛꯄꯗ ꯑꯃꯨꯛ ꯆꯔꯛꯑꯒꯦ ꯌꯥꯝ ꯉꯜꯂꯤꯗ ꯉꯟꯕꯗꯤ
ꯍꯧꯖꯤꯛ ꯑꯩꯈꯣꯏ ꯆꯥꯛ ꯆꯥꯕꯒꯤ ꯃꯨꯛ ꯊꯣꯛꯑꯦ ꯑꯗꯣ ꯆꯥꯛ ꯆꯥꯕꯒꯤ ꯐꯤ ꯁꯨꯃꯥꯏꯅ ꯍꯣꯡꯇꯣꯛꯑꯦꯀꯣ ꯃꯥꯁꯨ ꯊꯣꯡꯒꯥꯟꯗ ꯂꯩꯔꯝꯃꯅꯤ ꯏꯃꯥꯟꯅꯕꯤꯁꯨ ꯑꯗꯣ ꯌꯦꯡꯉꯁꯤ ꯆꯠꯂꯒ ꯆꯥꯛ ꯆꯥꯕꯒꯤ ꯑꯃꯨꯛ ꯆꯠꯂꯦ ꯆꯥꯗꯁꯨ ꯌꯥꯗꯤ ꯌꯥꯕꯅꯦ ꯑꯗꯣ ꯆꯥꯗꯗꯤ ꯅꯨꯡꯉꯥꯏꯔꯔꯣꯏ ꯍꯥꯏꯅꯀꯣ ꯑꯗꯣ ꯑꯗꯨꯗꯤ ꯑꯃꯨꯛ ꯆꯠꯂꯒ ꯃꯐꯝꯗꯣ ꯌꯧꯔ ꯌꯦꯡꯃꯤꯟꯅꯁꯤ ꯑꯩꯈꯣꯏ ꯍꯧꯖꯤꯛ ꯆꯠꯄ ꯍꯧꯔꯦ ꯆꯠꯂꯦ ꯑꯆꯥꯄꯣꯠ ꯆꯥꯔꯒ ꯑꯩꯅ ꯐꯅꯦꯛ ꯁꯦꯠꯂꯦ ꯃꯥꯅ ꯐꯅꯦꯛ ꯁꯦꯠꯂꯛꯇ꯭ꯔꯦ ꯑꯩꯅ ꯐꯅꯦꯛ ꯁꯦꯠꯂꯝꯗ ꯇꯥꯔꯒ ꯅꯪ ꯉꯥꯡꯁꯤ ꯆꯠꯅꯕꯤ ꯈꯪꯗꯕ꯭ꯔꯥ ꯀꯥꯏꯅ ꯍꯥ ꯅꯃꯣ ꯀꯌꯥꯝ ꯁꯥꯡ ꯅꯃꯣ ꯍꯥꯏꯅꯣ ꯑꯩꯔꯣ ꯑꯩ ꯏꯗꯧ ꯍꯥꯏ ꯇꯧꯁꯜꯂꯝꯃꯣ ꯂꯥꯏ ꯈꯨꯔꯨꯝ ꯂꯣꯏꯔꯛꯄꯒꯤ ꯁꯤ ꯍꯜꯂꯛꯑꯦ ꯁꯤ ꯂꯩꯔꯛꯑꯦ ꯁꯤꯗ ꯑꯃ ꯂꯩꯔꯦ ꯑꯗꯣ ꯃꯌꯥꯝ ꯁ꯭ꯋꯥꯏꯗ ꯚꯤꯗꯤꯑꯣꯁꯦ ꯂꯣꯏꯁꯤꯟꯖꯔꯒꯦ ꯁꯣꯔꯣꯛꯅꯤ ꯁꯤꯁꯦ ꯃꯝꯗꯤ ꯃꯝꯃꯦ ꯁꯨꯝ ꯅꯥꯀꯟꯗ ꯒꯥꯔꯤ ꯃꯌꯥꯝ ꯄꯔꯦꯡ ꯂꯦꯡ ꯂꯩꯔꯤ ꯊꯦꯡꯛ ꯌꯨ ꯐꯣꯔ ꯋꯥꯆꯤꯡ ꯃꯌꯥꯝ